देखो देखो कैसी बातें यहाँ की, है साथ पर है साथ ना भी क्या। ꯍꯜꯂꯣ ꯚꯥꯏ, ꯑꯩ ꯉꯔꯥꯡ ꯀ꯭ꯂꯥꯁ ꯌꯥꯎꯍꯧꯗ꯭ꯔꯦ, ꯅꯣꯠꯁ ꯑꯝꯇ ꯊꯥꯔꯛꯀꯦꯔꯣ? ꯌꯥꯅꯤ, ꯌꯥꯅꯤ, ꯏꯇꯥꯎ꯫ ꯑꯗꯨꯗꯤ ꯑꯝꯇ ꯊꯥꯔꯛꯑꯣ, ꯏꯇꯥꯎ꯫ ꯑꯣꯀꯦ꯫ देखो देखो जैसे मेरे इरादे, वैसे कहाँ तेरे यहाँ थे। हाँ, कितनी नादान मैं, मेरे हुस्न के अलावा कभी दिल भी मांग लो ना। ꯏꯇꯥꯎ, ꯊꯥꯈ꯭ꯔꯕꯅꯦ꯫ ꯌꯧꯔꯦ, ꯌꯧꯔꯦ, ꯏꯇꯥꯎ꯫ ꯌꯥꯔꯦ ꯑꯗꯨꯗꯤ? ꯍꯣꯏ, ꯍꯣꯏ, ꯌꯥꯔꯦ, ꯏꯇꯥꯎ꯫ ꯑꯣꯀꯦ, ꯑꯣꯀꯦ꯫ अब ऐसा ना करो कि दिल जुड़ ना पाए वापस, तेरी बातों से बिखर ꯅꯪꯒꯤ ꯆꯦꯞꯇꯔ ꯅꯝꯕꯔ 12ꯗꯣ ꯑꯩꯉꯣꯟꯗ ꯂꯩꯔꯝꯃꯦ, ꯑꯗꯨꯝ ꯊꯥꯔꯛꯀꯦꯔꯣ? ꯏꯇꯥꯎ, ꯑꯩ ꯊꯕꯛ ꯈꯔ ꯆꯤꯜꯂꯤ, ꯇꯤꯚꯤ ꯌꯦꯡꯉꯤ꯫ ꯅꯪ ꯑꯇꯣꯞꯄꯗ ꯑꯣꯏꯅ ꯍꯪꯉꯣ, ꯏꯇꯥꯎ꯫ ꯑꯣꯀꯦ, ꯑꯣꯀꯦ꯫ इसीलिए